ꯃꯌꯥꯝ ꯉꯁꯤꯗꯤ ꯑꯩꯈꯣꯏ ꯀꯩꯅꯣ ꯑꯩꯈꯣꯏꯒꯤ ꯃꯅꯤꯄꯨꯔꯒꯤ ꯑꯆꯥꯔ ꯍꯪꯒꯥꯝ ꯃꯔꯨ ꯑꯆꯥꯔ ꯔꯥꯏ ꯑꯆꯥꯔ ꯑꯍꯥꯕꯤ ꯑꯆꯥꯔ ꯅꯥꯇꯣꯟ ꯀꯥꯕꯤ ꯑꯆꯥꯔ ꯑꯗꯨꯗꯣ ꯈꯔ ꯁꯦꯝꯖꯩ ꯉꯁꯤꯗꯤ ꯂꯣꯏ ꯇꯛꯈꯥꯏꯔꯒ ꯃꯅꯤꯄꯨꯔ ꯃꯄꯥꯟꯗꯗꯤ ꯔꯥꯏ ꯄꯥꯎꯗꯔ ꯁ꯭ꯋꯥꯏꯗꯤ ꯐꯪꯗ꯭ꯔꯦ ꯕꯦꯡꯒ꯭ꯂꯣꯔꯗꯗꯤ ꯐꯪꯗ꯭ꯔꯦ ꯑꯗꯨꯅ ꯍꯪꯒꯥꯝ ꯃꯔꯨ ꯈꯔꯁꯦ ꯇꯧꯔꯒ ꯇꯛꯈꯥꯏꯔꯒ ꯁꯦꯝꯃꯒ ꯆꯥꯕꯅꯤ ꯁꯤꯗꯤ ꯀꯃꯥꯏꯅ ꯁꯦꯝꯃꯦ ꯑꯗꯣ ꯃꯄꯥꯟ ꯑꯃꯗ ꯂꯩꯔꯒꯗꯤ ꯍꯪꯒꯥꯝ ꯔꯥꯏꯒꯨꯝꯕ ꯆꯥꯅꯤꯡꯉꯒꯗꯤꯀꯣ ꯀꯃꯥꯏꯅ ꯇꯧꯒꯅꯤꯗ ꯁꯤꯁꯦ ꯈꯔ ꯇꯧꯔꯒ ꯒ꯭ꯔꯥꯏꯟ ꯇꯧꯊꯣꯛꯇꯣꯏꯅꯦꯕ ꯑꯃꯨꯛꯀ ꯄꯥꯎꯗꯔ ꯑꯣꯟꯅꯕ ꯄꯥꯎꯗꯔ ꯑꯣꯟꯅꯕꯁꯤꯗ ꯑꯩ ꯒ꯭ꯔꯥꯏꯟ ꯇꯧꯊꯣꯛꯎꯔꯒꯦ ꯑꯩꯒꯤ ꯇꯛꯈꯥꯏꯕ ꯂꯣꯏꯔꯦ ꯇꯛꯄꯁꯦ ꯌꯥꯝ ꯀꯥ ꯍꯦꯟꯅ ꯑꯃꯨꯛꯀ ꯇꯛꯇꯕ ꯌꯦꯡꯉ ꯇꯛꯇ꯭ꯔꯗꯤ ꯃꯍꯤ ꯊꯣꯛꯑꯒ ꯗꯛ ꯗꯛ ꯂꯥꯎꯔꯅꯦꯕ ꯌꯥꯔꯕꯅꯤꯅ ꯀꯣꯟꯅ ꯑꯃꯨꯛꯀ ꯁꯤꯗ ꯑꯃꯨꯛꯀ ꯍꯥꯞꯅꯤꯡꯕ ꯑꯩꯈꯣꯏꯒꯤ ꯃꯆꯨ ꯍꯥꯞꯀꯦꯔꯥ ꯃꯆꯨ ꯍꯥꯞꯀꯦꯔꯥ ꯈꯔ ꯍꯥꯞꯆꯤꯜꯂꯒ ꯃꯆꯨ ꯈꯔ ꯐꯖꯅꯕ ꯑꯃꯨꯛꯀ ꯃꯣꯔꯣꯛ ꯈꯔ ꯍꯥꯞꯆꯤꯜꯂꯦ ꯑꯗꯒꯤ ꯁꯤꯒꯤ ꯃꯆꯨ ꯑꯃꯨꯛꯀ ꯃꯆꯨꯁꯤꯗꯤ ꯑꯍꯦꯟꯕ ꯄꯣꯠꯅꯤꯗ ꯍꯥꯞꯄꯁꯨ ꯌꯥꯝ ꯑꯅꯤꯁꯤꯃ ꯃꯌꯥꯝꯒꯤ ꯊꯨꯝ ꯈꯔ ꯀꯩꯀꯥ ꯈꯔ ꯍꯥꯞꯄ ꯂꯣꯏꯔꯦ ꯆꯝꯄ꯭ꯔꯥꯁꯨ ꯍꯥꯞꯅꯕꯅꯦ ꯈꯔꯗꯤ ꯑꯗꯨꯝ ꯆꯝꯄ꯭ꯔꯥꯒꯗꯤ ꯍꯥꯞꯇ꯭ꯔꯦ ꯑꯗꯒꯤ ꯆꯝꯄ꯭ꯔꯥ ꯍꯥꯞꯇꯕꯤꯗ ꯑꯩꯈꯣꯏ ꯊꯨꯝꯁꯦ ꯈꯔ ꯑꯃꯨꯛ ꯍꯥꯞꯆꯤꯜꯂꯒ ꯏꯁꯤꯡ ꯑꯁꯥꯕꯗ ꯉꯥꯏꯍꯥꯛ ꯇꯤꯡꯒꯗꯣꯏꯅꯤ ꯑꯃꯨꯛꯀ ꯄꯨꯡ ꯁꯥꯕꯗ ꯑꯃꯨꯛꯀ ꯑꯗꯨꯒ ꯄꯨꯡ ꯑꯃꯒꯨꯝꯕ ꯑꯅꯤꯒꯨꯝꯕ ꯂꯩꯔꯒ ꯇꯧꯗ꯭ꯔꯗꯤ ꯈꯥꯕꯅꯦꯕ ꯁꯤꯁꯦ ꯑꯗꯨꯒ ꯉꯥꯏꯍꯥꯛ ꯇꯤꯡꯉꯒ ꯑꯩꯈꯣꯏꯒꯤ ꯍꯪꯒꯥꯝ ꯊꯥꯎ ꯑꯃꯨꯛꯀ ꯍꯩꯖꯤꯜꯂꯒ ꯑꯗꯨꯀꯥꯟꯗ ꯑꯃꯨꯛꯀ ꯃꯣꯔꯣꯛ ꯇꯥꯎꯕ ꯌꯥꯔꯦ ꯏꯁꯤꯡ ꯑꯃꯨꯛ ꯍꯩꯖꯤꯜꯂꯒꯗꯤ ꯏꯁꯤꯡ ꯑꯁꯥꯕ ꯁꯤꯗꯤ ꯈꯔ ꯐꯝꯖꯤꯜꯂꯛꯑꯅꯤ ꯑꯗꯒꯤ ꯈꯔ ꯃꯍꯤ ꯂꯥꯡꯉꯒꯅ ꯑꯃꯨꯛ ꯈꯔ ꯍꯥꯞꯆꯤꯜꯂ ꯂꯣꯏꯔꯦ ꯃꯍꯤ ꯂꯥꯡꯒꯗꯧ ꯃꯥꯜꯂꯦ ꯈꯔ ꯍꯥꯞꯆꯟꯒꯦ ꯊꯥꯎ ꯑꯃ ꯍꯥꯞꯄꯛꯈꯤꯗꯣꯏꯅꯦ ꯑꯃꯨꯛꯀ ꯊꯥꯎ ꯑꯍꯤꯡꯕ ꯑꯃ ꯍꯥꯞꯆꯤꯜꯂꯛꯑꯅꯤ ꯃꯣꯔꯣꯛ ꯇꯥꯎꯕꯒꯤ ꯊꯥꯎ ꯈꯔ ꯑꯃꯨꯛ ꯄꯛꯂꯛꯑꯅꯤ ꯐꯖꯔꯦ ꯃꯆꯨꯗꯤ ꯊꯥꯎ ꯑꯍꯤꯡꯕ ꯍꯥꯞꯄꯛꯑꯀꯥꯟꯗ ꯃꯅꯝꯁꯦ ꯄꯥꯏꯔꯛꯇꯣꯏ ꯁꯤꯁꯦ ꯉꯥꯏꯍꯥꯛ ꯊꯝꯃꯒꯦ ꯑꯗꯨꯒ ꯃꯣꯔꯣꯛ ꯑꯃꯨꯛ ꯁꯣꯏꯗꯣꯜꯂꯒꯦ ꯁꯤ ꯃꯣꯔꯣꯛ ꯃꯌꯥꯝꯁꯦ ꯇꯪꯈꯥꯏ ꯇꯪꯈꯥꯏ ꯇꯥꯊꯣꯛꯑꯒꯦ ꯑꯃꯨꯛ ꯑꯩꯁꯦ ꯃꯣꯔꯣꯛ ꯇꯥꯎꯅꯕ ꯊꯥꯎ ꯈꯔ ꯑꯃꯨꯛ ꯍꯩꯖꯤꯜꯂꯒꯦ ꯑꯗꯒꯤ ꯁꯤꯗ ꯑꯃꯨꯛꯀ ꯊꯥꯎ ꯑꯍꯤꯡꯕꯁꯦ ꯑꯃꯨꯛ ꯈꯔ ꯍꯩꯖꯤꯜꯂꯕ
ꯃꯣꯔꯣꯛ ꯇꯥꯎꯁꯜꯂꯒꯦ ꯑꯗꯨꯗꯤ ꯍꯥꯔꯦꯍꯦ ꯇꯥꯎꯕ ꯂꯣꯏꯁꯜꯂꯒꯦ ꯐꯨꯠꯆꯜꯂꯕ ꯂꯣꯏꯔꯦꯅꯦ ꯆꯥ ꯄꯨꯡ ꯑꯃꯃꯨꯛꯀ ꯊꯝꯃꯗꯤ ꯆꯞ ꯆꯥꯅ ꯆꯥꯕ ꯌꯥꯔꯅꯤ ꯈꯔ ꯑꯗꯨꯗꯤ ꯐꯥꯔꯔꯣꯏꯕ ꯁꯤ ꯂꯩꯔꯤꯁꯦ Hangam Achar, Rai Achar, Naton Kabi, Manipur gidi shopta sima yawardi yare dum yumda zum hotel da loi phangnarabda du kang ji asigi Hangam Achar, Naton Kabi Achar je swaida loiselage mayam su dum lai lai na sem yana ba